My dear students, welcome to my channel. ꯑꯉꯥꯡꯁꯤꯡ ꯀꯣ, ꯃꯍꯧꯁꯥꯒꯨꯝꯅ ꯉꯁꯤꯁꯨ ꯑꯗꯨꯃꯛ ꯀꯣ, ꯁꯥꯔꯒꯤ ꯆꯦꯅꯦꯜꯁꯤꯒꯤ 13ꯁꯨꯕ ꯀ꯭ꯂꯥꯁꯇ ꯇꯧꯒꯗꯧꯔꯤꯕꯁꯤꯁꯨ ꯀꯣ, ꯑꯩꯈꯣꯏꯒꯤ ꯃꯤꯇꯩ ꯃꯌꯦꯛ ꯇꯝꯅꯕ ꯃꯄꯤ ꯂꯥꯏꯔꯤꯛ ꯍꯥꯏꯔꯤꯕ ꯂꯥꯏꯔꯤꯛꯁꯤꯅꯤꯀꯣ꯫ ꯑꯗꯨꯝ ꯃꯁꯤꯗꯩꯁꯤꯗꯩꯗ ꯑꯩꯈꯣꯏꯒꯤ 21ꯁꯨꯕ ꯄꯔꯥ ꯀꯣ, ꯍꯥꯏꯕꯗꯤ ꯄꯔꯥ 21, ꯃꯄꯨꯡ ꯃꯌꯦꯛꯀ ꯂꯣꯏꯅꯅ ꯆꯩꯇꯞ ꯑꯃꯁꯨꯡ ꯂꯣꯟꯁꯨꯝ ꯁꯤꯖꯤꯟꯅꯕꯒꯤ ꯃꯑꯣꯡ ꯍꯥꯏꯔꯤꯕ ꯄꯔꯥ ꯀꯣ, ꯄꯦꯖ ꯅꯝꯕꯔ 34꯫ ꯑꯃꯨꯛꯀ ꯍꯟꯅ ꯍꯥꯏꯒꯦꯀꯣ, ꯄꯔꯥ 21, ꯃꯄꯨꯡ ꯃꯌꯦꯛꯀ ꯂꯣꯏꯅꯅ ꯆꯩꯇꯞ ꯑꯃꯁꯨꯡ ꯂꯣꯟꯁꯨꯝ ꯁꯤꯖꯤꯟꯅꯕꯒꯤ ꯃꯑꯣꯡ ꯍꯥꯏꯔꯤꯕ ꯄꯦꯖ ꯅꯝꯕꯔ 34ꯒꯤ ꯄꯔꯥꯁꯦ ꯉꯔꯥꯡꯒꯤ, ꯍꯥꯏꯕꯗꯤ ꯅꯍꯥꯟ 12ꯁꯨꯕ ꯀ꯭ꯂꯥꯁꯇ ꯀꯣ, 12ꯁꯨꯕ ꯀ꯭ꯂꯥꯁꯇ ꯇꯧꯈ꯭ꯔꯦ꯫ ꯃꯁꯤꯒ ꯂꯣꯏꯅ ꯂꯣꯏꯅꯅ ꯄꯦꯖ ꯅꯝꯕꯔ 35, ꯍꯥꯏꯕꯗꯤ ꯃꯄꯨꯡ ꯃꯌꯦꯛꯀ ꯂꯣꯏꯅꯅ ꯆꯩꯇꯞ ꯑꯃꯁꯨꯡ ꯂꯣꯟꯁꯨꯝ ꯁꯤꯖꯤꯟꯅꯕꯒꯤ ꯃꯑꯣꯡꯁꯤꯗꯩꯗ ꯃꯄꯨꯡ ꯃꯌꯦꯛꯇ ꯑꯥꯇꯞꯀ ꯂꯣꯏꯅꯅ ꯂꯣꯟꯁꯨꯝ ꯁꯤꯖꯤꯟꯅꯕ, ꯑꯃꯨꯛꯁꯨ ꯃꯄꯨꯡ ꯃꯌꯦꯛꯇ ꯏꯅꯞꯀ ꯂꯣꯏꯅꯅ ꯂꯣꯟꯁꯨꯝ ꯁꯤꯖꯤꯟꯅꯕ ꯍꯥꯏꯔꯤꯕ ꯄꯦꯖ ꯅꯝꯕꯔ 35, ꯍꯥꯏꯔꯤꯕ ꯄꯦꯖ ꯅꯝꯕꯔ 35ꯁꯦ ꯃꯁꯤꯐꯥꯎꯕꯗ ꯃꯃꯥꯡꯒꯤ ꯀ꯭ꯂꯥꯁꯇ ꯂꯣꯏꯅꯃꯛ ꯇꯧꯈ꯭ꯔꯦ꯫ ꯑꯗꯨꯅ ꯉꯁꯤ ꯁꯥꯔꯒꯤ ꯆꯦꯅꯦꯜꯁꯤꯒꯤ 13ꯁꯨꯕ ꯀ꯭ꯂꯥꯁ ꯑꯣꯏꯅ ꯆꯠꯊꯔꯛꯀꯗꯧꯔꯤꯕꯁꯤꯅ ꯃꯄꯨꯡ ꯃꯌꯦꯛꯀ ꯂꯣꯏꯅꯅ ꯆꯩꯇꯞ ꯑꯃꯁꯨꯡ ꯂꯣꯟꯁꯨꯝ ꯁꯤꯖꯤꯟꯅꯕꯒꯤ ꯃꯑꯣꯡ ꯍꯥꯏꯔꯤꯕ ꯄꯔꯥꯁꯦ, ꯃꯁꯤꯁꯤꯒꯤ ꯃꯈꯥ ꯆꯠꯊꯔꯛꯄ ꯑꯣꯏꯅ ꯄꯦꯖ ꯅꯝꯕꯔ 36ꯁꯦ ꯇꯥꯛꯀꯗꯧꯕ꯫ ꯃꯨꯟꯅ ꯇꯥꯔꯣꯀꯣ ꯑꯉꯥꯡꯁꯦ, ꯇꯥꯛꯂꯛꯑꯒꯦꯀꯣ꯫ ꯃꯄꯨꯡ ꯃꯌꯦꯛꯇ ꯎꯅꯞꯀ ꯂꯣꯏꯅꯅ ꯂꯣꯟꯁꯨꯝ ꯁꯤꯖꯤꯟꯅꯕ ꯂꯥꯛꯀꯗꯣꯏꯕ ꯉꯁꯤꯅ ꯀꯣ꯫ ꯅꯍꯥꯟꯒꯤ ꯃꯃꯥꯡꯒꯤ ꯁꯥꯔꯒꯤ ꯆꯦꯅꯦꯜꯗꯅ ꯃꯄꯨꯡ ꯃꯌꯦꯛꯇ ꯑꯥꯇꯞꯀ ꯂꯣꯏꯅꯅ ꯂꯣꯟꯁꯨꯝ ꯁꯤꯖꯤꯟꯅꯕ, ꯑꯗꯩ ꯃꯄꯨꯡ ꯃꯌꯦꯛꯇ ꯏꯅꯞꯀ ꯂꯣꯏꯅꯅ ꯂꯣꯟꯁꯨꯝ ꯁꯤꯖꯤꯟꯅꯕ ꯍꯥꯏꯕ ꯑꯅꯤꯁꯦ ꯇꯧꯈ꯭ꯔꯦ꯫ ꯉꯁꯤꯅ ꯃꯄꯨꯡ ꯃꯌꯦꯛꯇ ꯎꯅꯞꯀ ꯂꯣꯏꯅꯅ ꯂꯣꯟꯁꯨꯝ ꯁꯤꯖꯤꯟꯅꯕ ꯂꯥꯛꯀꯗꯣꯏꯕ꯫ ꯒ꯭ꯌꯥꯟ ꯇꯥꯔꯦꯀꯣ ꯑꯉꯥꯡꯖꯥ? ꯄꯥ ꯍꯥꯏꯔꯤꯕ ꯃꯄꯨꯡ ꯃꯌꯦꯛꯁꯦ ꯃꯁꯤꯗꯩꯁꯤꯗ ꯇꯤꯟꯁꯤꯜꯂꯦ꯫ ꯎꯅꯞ ꯍꯥꯏꯔꯤꯕ ꯆꯩꯇꯞ ꯃꯌꯦꯛꯁꯦ ꯇꯤꯟꯁꯤꯜꯂꯦ꯫ ꯑꯗꯒꯤ ꯑꯃꯨꯛꯁꯨ ꯅꯥ ꯂꯣꯟꯁꯨꯝ ꯍꯥꯏꯔꯤꯕ ꯂꯣꯟꯁꯨꯝ ꯃꯌꯦꯛꯁꯦ ꯃꯁꯤ ꯇꯤꯟꯁꯤꯜꯂꯦ꯫ ꯑꯗꯨꯒ ꯀꯔꯤ ꯂꯥꯛꯀꯦ ꯍꯥꯏꯕ ꯃꯇꯝꯁꯤꯗ ꯄꯥ ꯎꯅꯞ ꯅꯥ ꯂꯣꯟꯁꯨꯝ ꯄꯨꯟ ꯍꯥꯏꯔꯤꯕ ꯋꯥꯍꯩꯁꯦ ꯂꯥꯛꯑꯦꯕ ꯀꯣ꯫ ꯁꯣꯝꯗꯁꯨ ꯄꯤꯔꯦꯀꯣ, ꯄꯥ ꯎꯅꯞ ꯅꯥ ꯂꯣꯟꯁꯨꯝ ꯄꯨꯟ, ꯑꯩꯈꯣꯏꯒꯤ ꯏꯁꯤꯡ ꯍꯥꯞꯄꯒꯤ ꯄꯨꯟꯗꯣ꯫ ꯒ꯭ꯌꯥꯟ ꯇꯥꯏꯀꯣ? ꯏꯁꯤꯡ ꯍꯥꯞꯄꯒꯤ ꯄꯨꯟꯗꯣ꯫ ꯃꯊꯪꯗ ꯆꯤꯜ ꯇꯤꯟꯁꯤꯟꯕ, ꯎꯅꯞ ꯇꯤꯟꯁꯤꯟꯕ, ꯃꯤꯠ ꯂꯣꯟꯁꯨꯝ ꯀꯣ꯫ ꯆꯤꯜ ꯍꯥꯏꯔꯤꯕ ꯃꯄꯨꯡ ꯃꯌꯦꯛꯁꯤꯒ ꯎꯅꯞ ꯍꯥꯏꯔꯤꯕ ꯆꯩꯇꯞ ꯃꯌꯦꯛꯁꯤꯒ ꯃꯤꯠ ꯂꯣꯟꯁꯨꯝ ꯍꯥꯏꯔꯤꯕ ꯂꯣꯟꯁꯨꯝ ꯃꯌꯦꯛꯁꯤꯒ ꯑꯍꯨꯝꯁꯦ ꯇꯤꯟꯁꯤꯟꯕ ꯃꯇꯝꯗ ꯆꯤꯜ ꯎꯅꯞ ꯃꯤꯠ ꯂꯣꯟꯁꯨꯝ ꯆꯨꯝ ꯍꯥꯏꯗꯅ ꯂꯥꯛꯑꯦꯕ ꯀꯣ꯫ ꯆꯨꯝ, ꯆꯤꯜ ꯎꯅꯞ ꯃꯤꯠ ꯂꯣꯟꯁꯨꯝ ꯆꯨꯝ꯫ ꯑꯩꯈꯣꯏꯒꯤ ꯋꯥꯜ ꯂꯤꯖꯥꯔꯗ ꯐꯛꯂꯥꯡꯗ ꯅꯞꯄ ꯅꯞꯄꯒ ꯂꯩꯕ, ꯅꯨꯃꯤꯗꯥꯡ ꯑꯣꯏꯔꯀꯥꯟꯗ ꯃꯩꯉꯥꯟ ꯃꯅꯥꯛꯇ ꯊꯣꯛꯂꯛꯑꯒ ꯇꯤꯟ ꯀꯥꯡ ꯆꯥꯕ ꯀꯣ, ꯔꯦꯞꯇꯥꯏꯜ ꯀꯣ, ꯏꯟꯁꯦꯛꯇꯨꯕꯨꯅꯤꯀꯣ, ꯀꯩꯅꯣꯗꯨꯕꯨꯅꯤꯀꯣ, ꯔꯦꯞꯇꯥꯏꯜꯅꯤꯀꯣ ꯃꯣꯏꯁꯦ꯫ ꯒ꯭ꯌꯥꯟ ꯇꯥꯕ꯭ꯔꯥ? ꯔꯦꯞꯇꯥꯏꯜ ꯃꯕꯨꯛꯅ ꯁꯤꯜꯂꯒ ꯆꯠꯄ꯫ ꯃꯊꯪꯗ ꯃꯄꯨꯡ ꯃꯌꯦꯛꯇ ꯌꯦꯅꯞꯀ ꯂꯣꯏꯅꯅ ꯂꯣꯟꯁꯨꯝ ꯁꯤꯖꯤꯟꯅꯕ ꯀꯣ꯫ ꯑꯃꯨꯛꯀ ꯍꯥꯏꯔꯛꯀꯦꯀꯣ, ꯃꯄꯨꯡ ꯃꯌꯦꯛꯇ ꯌꯦꯅꯞꯀ ꯂꯣꯏꯅꯅ ꯂꯣꯟꯁꯨꯝ ꯁꯤꯖꯤꯟꯅꯕ꯫ ꯑꯍꯥꯟꯕꯒꯤꯗꯨꯅ ꯎꯅꯞ ꯁꯤꯖꯤꯟꯅꯕ, ꯍꯟꯗꯛꯀꯤꯁꯤꯅ ꯃꯄꯨꯡ ꯃꯌꯦꯛꯁꯤꯗꯩꯗ ꯌꯦꯅꯞꯀ ꯂꯣꯏꯅꯅ ꯂꯣꯟꯁꯨꯝ ꯁꯤꯖꯤꯟꯅꯕ ꯂꯥꯛꯀꯗꯣꯏꯕ꯫ ꯃꯤꯠ ꯍꯥꯏꯔꯤꯕ ꯃꯄꯨꯡ ꯃꯌꯦꯛꯁꯦ ꯃꯁꯤꯗꯩꯗ ꯇꯤꯟꯁꯤꯜꯂꯦ, ꯌꯦꯅꯞ ꯍꯥꯏꯔꯤꯕ ꯀꯣ ꯆꯩꯇꯞ ꯃꯌꯦꯛꯁꯦ ꯇꯤꯟꯁꯤꯜꯂꯦ, ꯂꯣꯏꯅ ꯂꯣꯏꯅꯅ ꯄꯥ ꯂꯣꯟꯁꯨꯝ ꯍꯥꯏꯔꯤꯕ ꯂꯣꯟꯁꯨꯝ ꯃꯌꯦꯛꯁꯦ ꯇꯤꯟꯁꯤꯜꯂꯦ꯫ ꯑꯗꯨꯒ ꯁꯣꯝꯗ ꯂꯥꯛꯑꯦ, ꯀꯔꯤ ꯂꯥꯛꯑꯦꯕ? ꯃꯤꯠ ꯌꯦꯅꯞ ꯄꯥ ꯂꯣꯟꯁꯨꯝ ꯃꯦꯞ ꯍꯥꯏꯗꯅ ꯂꯥꯛꯑꯦꯕ꯫ ꯃꯁꯤꯗ ꯄꯤꯔꯤꯁꯦ ꯃꯅꯤꯄꯨꯔꯒꯤ ꯃꯦꯞꯅꯤꯀꯣ꯫ ꯃꯤꯠ ꯌꯦꯅꯞ ꯄꯥ ꯂꯣꯟꯁꯨꯝ ꯃꯦꯞ ꯂꯥꯛꯑꯦꯀꯣ꯫ ꯀꯩꯗꯧꯕ? ꯃꯤꯠ ꯌꯦꯅꯞ ꯄꯥ ꯂꯣꯟꯁꯨꯝ ꯃꯦꯞ꯫ ꯃꯊꯪꯗ ꯁꯝ ꯍꯥꯏꯔꯤꯕ ꯃꯄꯨꯡ ꯃꯌꯦꯛꯁꯦ, ꯃꯁꯤꯁꯤꯒ ꯀꯣ, ꯁꯝ ꯍꯥꯏꯔꯤꯕ ꯃꯄꯨꯡ ꯃꯌꯦꯛꯁꯦ ꯃꯁꯤꯗꯩꯗ ꯇꯤꯟꯁꯤꯜꯂꯦ꯫ ꯌꯦꯅꯞ ꯍꯥꯏꯔꯤꯕ ꯀꯣ, ꯌꯦꯅꯞ ꯍꯥꯏꯔꯤꯕ ꯆꯩꯇꯞ ꯃꯌꯦꯛꯁꯦ ꯇꯤꯟꯁꯤꯜꯂꯦ꯫ ꯑꯗꯨꯒ ꯑꯃꯨꯛꯁꯨ ꯃꯤꯠ ꯂꯣꯟꯁꯨꯝ ꯍꯥꯏꯔꯤꯕ ꯂꯣꯟꯁꯨꯝ ꯃꯌꯦꯛꯁꯦ ꯇꯤꯟꯁꯤꯜꯂꯦ꯫ ꯑꯗꯨꯒ ꯀꯔꯤ ꯂꯥꯛꯑꯒꯦ ꯍꯥꯏꯕ ꯃꯇꯝꯁꯤꯗ ꯁꯝ ꯌꯦꯅꯞ ꯃꯤꯠ ꯂꯣꯟꯁꯨꯝ ꯁꯦꯝ ꯂꯥꯛꯑꯦꯕ ꯀꯣ, ꯁꯣꯝꯗꯁꯨ ꯂꯥꯛꯑꯦꯀꯣ꯫ ꯁꯝ ꯌꯦꯅꯞ ꯃꯤꯠ ꯂꯣꯟꯁꯨꯝ ꯁꯦꯝ꯫ ꯑꯩꯈꯣꯏꯅ ꯆꯥꯅꯕ ꯐ꯭ꯔꯨꯏꯠ ꯎꯍꯩꯗꯣ꯫ ꯒ꯭ꯌꯥꯟ ꯇꯥꯏꯀꯣ? ꯃꯊꯪꯗ ꯃꯄꯨꯡ ꯃꯌꯦꯛꯇ ꯋꯣꯅꯞꯀ ꯂꯣꯏꯅꯅ ꯂꯣꯟꯁꯨꯝ ꯁꯤꯖꯤꯟꯅꯕ ꯀꯣ꯫ ꯍꯟꯗꯛ ꯑꯃꯨꯛꯅ ꯑꯃꯨꯛ ꯃꯄꯨꯡ ꯃꯌꯦꯛꯇ ꯋꯣꯅꯞꯀ ꯂꯣꯏꯅꯅ ꯂꯣꯟꯁꯨꯝ ꯁꯤꯖꯤꯟꯅꯕ꯫ ꯁꯤꯗ ꯊꯧ ꯍꯥꯏꯔꯤꯕ ꯃꯄꯨꯡ ꯃꯌꯦꯛꯁꯦ ꯃꯁꯤꯗꯩꯗ ꯇꯤꯟꯁꯤꯜꯂꯦ꯫ ꯋꯣꯅꯞ ꯍꯥꯏꯔꯤꯕ ꯆꯩꯇꯦꯞ ꯃꯌꯦꯛꯁꯦ ꯇꯤꯟꯁꯤꯜꯂꯦ, ꯑꯗꯨꯒ ꯑꯃꯨꯛꯁꯨ ꯇꯤꯟꯁꯤꯜꯂꯦ꯫ ꯉꯧ ꯂꯣꯟꯁꯨꯝ ꯍꯥꯏꯔꯤꯕ ꯂꯣꯟꯁꯨꯝ ꯃꯌꯦꯛꯁꯦ ꯇꯤꯟꯁꯤꯜꯂꯦ, ꯑꯗꯨꯒ ꯊꯧ ꯋꯣꯅꯞ ꯉꯧ ꯂꯣꯟꯁꯨꯝ ꯊꯣꯡꯁꯦ ꯂꯥꯛꯑꯦꯕ ꯍꯥꯏꯇꯥꯔꯦꯀꯣ꯫ ꯊꯧ ꯋꯣꯅꯞ ꯉꯧ ꯂꯣꯟꯁꯨꯝ ꯊꯣꯡ, ꯑꯩꯈꯣꯏꯒꯤ ꯗꯣꯔꯗꯣ꯫ ꯒ꯭ꯌꯥꯟ ꯇꯥꯔꯦꯀꯣ? ꯑꯩꯈꯣꯏꯒꯤ ꯊꯣꯡ ꯌꯨꯝꯗ ꯄꯥꯟꯕꯗꯣ ꯍꯥꯡꯗꯣꯛ ꯍꯥꯡꯖꯤꯟ ꯇꯧꯔꯒ ꯀꯣ, ꯆꯠꯊꯣꯛ ꯆꯠꯁꯤꯟ ꯇꯧꯅꯕꯗꯣ ꯅꯨꯃꯤꯗꯥꯡꯒꯤ ꯃꯇꯝꯗꯅ ꯂꯣꯟꯁꯤꯜꯂꯤꯗꯅ꯫ ꯃꯊꯪꯗ ꯃꯤꯠ ꯇꯤꯟꯁꯤꯟꯕ, ꯋꯣꯅꯞ ꯇꯤꯟꯁꯤꯟꯕ, ꯅꯥ ꯂꯣꯟꯁꯨꯝ꯫ ꯃꯤꯠ ꯍꯥꯏꯔꯤꯕ ꯃꯄꯨꯡ ꯃꯌꯦꯛꯁꯤꯅꯦ, ꯋꯣꯅꯞ ꯍꯥꯏꯔꯤꯕ ꯆꯩꯇꯞ ꯃꯌꯦꯛꯁꯤꯅꯦ, ꯅꯥ ꯂꯣꯟꯁꯨꯝ ꯍꯥꯏꯔꯤꯕ ꯂꯣꯟꯁꯨꯝ ꯃꯌꯦꯛꯁꯤꯅꯦ, ꯑꯍꯨꯝꯁꯦ ꯇꯤꯟꯁꯤꯜꯂꯦ꯫ ꯑꯍꯨꯝꯁꯦ ꯇꯤꯟꯁꯤꯜꯂꯀꯥꯟꯗ ꯃꯤꯠ ꯋꯣꯅꯞ ꯅꯥ ꯂꯣꯟꯁꯨꯝ ꯃꯣꯟ ꯍꯥꯏꯗꯅ ꯂꯥꯛꯑꯦꯕ꯫ ꯍꯥꯏꯇꯥꯔꯦꯀꯣ, ꯃꯤꯠ ꯋꯣꯅꯞ ꯅꯥ ꯂꯣꯟꯁꯨꯝ ꯃꯣꯟ ꯍꯥꯏꯗꯅ ꯂꯥꯛꯑꯦꯕ꯫ ꯒ꯭ꯌꯥꯟ ꯇꯥꯔꯦꯀꯣ, ꯑꯉꯥꯡꯁꯦ? ꯀꯣ, ꯃꯁꯤꯒ ꯂꯣꯏꯅ ꯂꯣꯏꯅꯅ ꯃꯄꯨꯡ ꯃꯌꯦꯛꯀ ꯂꯣꯏꯅꯅ ꯆꯩꯇꯞ ꯑꯃꯁꯨꯡ ꯂꯣꯟꯁꯨꯝ ꯁꯤꯖꯤꯟꯅꯕꯒꯤ ꯃꯑꯣꯡ ꯃꯇꯥꯡꯁꯤꯗ ꯂꯣꯏꯔꯦꯀꯣ, ꯑꯉꯥꯡꯁꯦ꯫ ꯍꯌꯦꯡ ꯈꯪꯉꯅꯤꯀꯣ꯫ ꯃꯁꯤꯗꯩꯁꯤꯗꯩꯗ ꯍꯪꯉꯛꯄ ꯌꯥꯕꯗ ꯑꯗꯨꯝ ꯑꯩꯈꯣꯏꯒꯤ ꯃꯄꯨꯡ ꯃꯌꯦꯛꯀ ꯂꯣꯏꯅꯅ ꯆꯩꯇꯞ ꯑꯃꯁꯨꯡ ꯂꯣꯟꯁꯨꯝ ꯁꯤꯖꯤꯟꯅꯕꯒꯤ ꯃꯑꯣꯡꯗꯨ ꯏꯌꯨ ꯑꯅ ꯍꯪꯉꯛꯀꯅꯤꯀꯣ ꯄꯩꯈꯥꯗ꯫ ꯅꯠꯇ꯭ꯔꯒꯁꯨ ꯂꯣꯟꯁꯨꯝ ꯃꯌꯦꯛ ꯑꯃꯁꯨꯡ ꯆꯩꯇꯞ ꯃꯌꯦꯛ ꯀꯣ, ꯃꯁꯥꯒꯤ ꯃꯄꯨꯡ ꯃꯌꯦꯛꯀꯤ ꯃꯌꯦꯛꯇꯨꯗꯤ ꯑꯗꯨꯝ ꯂꯩꯖꯔꯦꯀꯣ꯫ ꯃꯄꯨꯡ ꯃꯌꯦꯛꯇꯨꯗꯩꯗ ꯆꯩꯇꯞ ꯃꯌꯦꯛ, ꯂꯣꯟꯁꯨꯝ ꯃꯌꯦꯛ ꯌꯥꯎꯗ꯭ꯔꯒꯗꯤ ꯃꯁꯥ ꯃꯥꯒꯤ ꯑꯔꯊ ꯊꯣꯛꯄ ꯋꯥꯍꯩ ꯂꯩꯔꯣꯏꯗꯣꯏꯅꯤꯀꯣ꯫ ꯑꯗꯨꯅ ꯑꯩꯈꯣꯏꯒꯤ ꯆꯩꯇꯞ ꯃꯌꯦꯛ ꯑꯃꯁꯨꯡ ꯂꯣꯟꯁꯨꯝ ꯃꯌꯦꯛ ꯍꯥꯏꯔꯤꯕ ꯃꯌꯦꯛ ꯑꯅꯤꯁꯤꯃꯛ ꯄꯨꯟꯅ ꯌꯥꯎꯕ ꯋꯥꯍꯩ ꯑꯍꯨꯝ ꯏꯌꯨ, ꯃꯉꯥ ꯏꯌꯨ, ꯈꯔ ꯏꯌꯨ ꯍꯥꯏꯕ ꯃꯇꯝꯗ ꯑꯗꯨꯝ ꯏꯕ ꯍꯩꯔꯅꯤꯀꯣ ꯑꯉꯥꯡꯖꯥ꯫ ꯑꯃꯨꯛꯀ ꯍꯥꯏꯒꯦꯀꯣ, ꯑꯩꯈꯣꯏꯒꯤ ꯃꯄꯨꯡ ꯃꯌꯦꯛꯁꯤꯗꯩꯗ ꯆꯩꯇꯞ ꯃꯌꯦꯛ ꯑꯃꯁꯨꯡ ꯂꯣꯟꯁꯨꯝ ꯃꯌꯦꯛ ꯑꯅꯤꯃꯛ ꯄꯨꯟꯅ ꯌꯥꯎꯕ ꯋꯥꯍꯩ ꯏꯌꯨ ꯑꯅ ꯍꯥꯏꯔꯒꯗꯤꯅꯦ, ꯒ꯭ꯌꯥꯟ ꯇꯥꯕ꯭ꯔꯥ? ꯁꯤꯒꯨꯝꯕ ꯋꯥꯍꯩꯁꯤꯡꯁꯦ ꯃꯁꯤꯗꯒꯤ ꯈꯜꯂꯒ ꯅꯣꯏꯅ ꯏꯅꯤꯡꯕ ꯏꯒꯗꯧꯕ꯫ ꯒ꯭ꯌꯥꯟ ꯇꯥꯔꯦꯀꯣ ꯑꯉꯥꯡꯖꯥ? ꯈꯪꯉꯅꯤꯀꯣ? ꯁꯣꯝꯗ ꯏꯅꯤꯡꯕ ꯏꯕ ꯍꯥꯏꯁꯦ ꯁꯣꯝꯗꯒꯤ ꯑꯗꯨꯝ ꯍꯧꯈ꯭ꯔꯕꯅꯤꯀꯣ꯫ 21ꯁꯨꯕ ꯄꯦꯖ ꯅꯝꯕꯔ 34 ꯃꯁꯤꯗꯒꯤ ꯑꯗꯨꯝ ꯏꯕ ꯌꯥꯔꯕꯅꯤꯀꯣ꯫ ꯑꯗꯨꯝ ꯀꯣꯛ ꯏꯕ ꯌꯥꯔꯦ꯫ ꯆꯩꯇꯞ ꯃꯌꯦꯛ, ꯂꯣꯟꯁꯨꯝ ꯃꯌꯦꯛ, ꯂꯤꯜ ꯏꯕ ꯌꯥꯔꯦ, ꯌꯨꯝ ꯏꯕ ꯌꯥꯔꯦ, ꯖꯤꯞ ꯏꯕ ꯌꯥꯔꯦ, ꯙꯣꯟ ꯏꯕ ꯌꯥꯔꯦ, ꯄꯥꯠ ꯏꯕ ꯌꯥꯔꯦ, ꯆꯦꯡ ꯏꯕ ꯌꯥꯔꯦ, ꯈꯣꯏ ꯏꯕ ꯌꯥꯔꯦ, ꯆꯥꯛ ꯏꯕ ꯌꯥꯔꯦ, ꯊꯥꯡ ꯏꯕ ꯌꯥꯔꯦ, ꯖꯥꯝ ꯏꯕ ꯌꯥꯔꯦ, ꯃꯤꯠ ꯏꯕ ꯌꯥꯔꯦ, ꯖꯤꯞ ꯏꯕ ꯌꯥꯔꯦ, ꯁꯤꯡ ꯏꯕ ꯌꯥꯔꯦꯀꯣ꯫ ꯑꯗꯒꯤ ꯑꯃꯨꯛꯁꯨ ꯄꯨꯟ ꯏꯕ ꯌꯥꯔꯦ, ꯆꯨꯝ ꯏꯕ ꯌꯥꯔꯦ, ꯃꯦꯞ ꯏꯕ ꯌꯥꯔꯦ, ꯁꯦꯝ ꯏꯕ ꯌꯥꯔꯦ, ꯊꯣꯡ ꯏꯕ ꯌꯥꯔꯦ, ꯃꯣꯟ ꯏꯕ ꯌꯥꯔꯦ꯫ ꯀꯩꯗꯧꯔꯦꯀꯣ? ꯑꯗꯨꯗꯤ ꯍꯧꯖꯤꯛ 22ꯁꯨꯕ ꯄꯔꯥ, ꯅꯨꯃꯤꯠ 7ꯅꯤ, ꯊꯥ 12 ꯑꯃꯁꯨꯡ ꯔꯤꯇꯨ ꯇꯔꯨꯛꯀꯤ ꯃꯃꯤꯡꯁꯤꯡ ꯍꯥꯏꯗꯅ ꯂꯥꯛꯑꯦꯀꯣ꯫ ꯒ꯭ꯌꯥꯟ ꯇꯥꯔꯦꯀꯣ ꯑꯉꯥꯡꯖꯥ? ꯅꯨꯃꯤꯠ 7ꯅꯤꯒꯤ ꯃꯃꯤꯡꯅꯦ, ꯊꯥ 12ꯒꯤ ꯃꯃꯤꯡꯅꯦ, ꯑꯃꯁꯨꯡ ꯔꯤꯇꯨ ꯇꯔꯨꯛꯀꯤ ꯃꯃꯤꯡꯅꯦ ꯍꯥꯏꯔꯤꯕꯁꯤꯡꯁꯦ꯫ ꯍꯌꯦꯡ ꯄꯩꯈꯥꯗ ꯀꯔꯤ ꯍꯥꯏꯅ ꯍꯪꯉꯛꯀꯅꯤ? ꯅꯨꯃꯤꯠ 7ꯅꯤꯒꯤ ꯃꯃꯤꯡ ꯏꯌꯨ ꯍꯥꯏꯗꯅ ꯍꯪꯉꯛꯀꯅꯤꯀꯣ꯫ ꯅꯨꯃꯤꯠ 7ꯅꯤꯒꯤ ꯃꯃꯤꯡ ꯏꯌꯨꯅ ꯍꯥꯏꯔꯒꯗꯤ ꯅꯣꯡꯃꯥꯏꯖꯤꯡ, ꯅꯤꯡꯊꯧꯀꯥꯕ, ꯂꯩꯕꯥꯛꯄꯣꯛꯄ, ꯌꯨꯝꯁꯀꯩꯁ, ꯁꯒꯣꯜꯁꯦꯟ, ꯏꯔꯥꯏ, ꯊꯥꯡꯖ ꯍꯥꯏꯗꯅ ꯇꯔꯦꯠꯁꯦ ꯏꯔꯛꯀꯗꯧꯕ꯫ ꯅꯨꯃꯤꯠ ꯇꯔꯦꯠꯅꯤ꯫ ꯒ꯭ꯌꯥꯟ ꯇꯥꯔꯦꯀꯣ? ꯍꯥꯟꯅ ꯅꯣꯏ ꯂꯣꯏꯅꯃꯛꯄꯨꯗꯤ ꯈꯪꯉꯝꯃꯅꯤ꯫ ꯉꯁꯤ ꯀꯔꯤ ꯅꯨꯃꯤꯠꯅꯣ? ꯅꯣꯡꯃꯥꯏꯖꯤꯡꯅꯤ꯫ ꯉꯁꯤ ꯀꯔꯤ ꯅꯨꯃꯤꯠꯅꯣ? ꯊꯥꯡꯖꯅꯤ꯫ ꯉꯁꯤ ꯀꯔꯤ ꯅꯨꯃꯤꯠꯅꯣ? ꯏꯔꯥꯏꯅꯤ, ꯅꯠꯇ꯭ꯔꯥ? ꯅꯨꯃꯤꯠ ꯂꯩꯀꯣ, ꯑꯗꯨꯒꯤ ꯅꯨꯃꯤꯠꯁꯤꯡꯗꯣ꯫ ꯒ꯭ꯌꯥꯟ ꯇꯥꯏꯀꯣ? ꯑꯗꯨꯅ ꯅꯨꯃꯤꯠ ꯇꯔꯦꯠꯅꯤꯒꯤ ꯃꯃꯤꯡ ꯏꯌꯨ ꯍꯥꯏꯔꯒꯗꯤ ꯅꯣꯡꯃꯥꯏꯖꯤꯡꯗꯒꯤꯅ ꯊꯥꯡꯖ ꯐꯥꯎꯕ ꯏꯒꯗꯧꯕ꯫ ꯒ꯭ꯌꯥꯟ ꯇꯥꯔꯦꯀꯣ, ꯑꯉꯥꯡꯖꯥ? ꯑꯗꯨꯗꯤ ꯅꯣꯡꯃꯥꯏꯖꯤꯡ ꯕꯅꯥꯟ ꯇꯧꯔꯒ ꯑꯃꯨꯛ ꯄꯥꯔꯒꯦꯀꯣ꯫ ꯅꯥ ꯋꯥꯅ ꯉꯧ ꯂꯣꯟꯁꯨꯝ ꯅꯣꯡ ꯍꯥꯏꯕ ꯋꯥꯍꯩ ꯑꯃꯅꯦ, ꯃꯤꯠ ꯑꯥꯇꯞ ꯏ ꯃꯥꯏ ꯍꯥꯏꯕ ꯋꯥꯍꯩ ꯑꯃ ꯂꯩꯔꯦ, ꯑꯗꯨꯒ ꯆꯤꯡꯒꯤ ꯃꯍꯨꯠꯇ ꯖꯤꯡ, ꯖꯤꯜ ꯏꯅ ꯉꯧ ꯂꯣꯟꯁꯨꯝ ꯖꯤꯡ ꯀꯣ꯫ ꯅꯣꯡ ꯍꯥꯏꯕ ꯋꯥꯍꯩ ꯑꯃꯅꯦ, ꯃꯥꯏ ꯍꯥꯏꯕ ꯋꯥꯍꯩ ꯑꯃꯅꯦ, ꯖꯤꯡ ꯍꯥꯏꯕ ꯋꯥꯍꯩ ꯑꯃꯅꯦ꯫ ꯍꯥꯏꯔꯤꯕ ꯋꯥꯍꯩ ꯈꯣꯟꯊꯣꯛ ꯑꯍꯨꯝꯁꯦ ꯄꯨꯟꯁꯤꯜꯂꯀꯥꯟꯗ ꯅꯣꯡꯃꯥꯏꯖꯤꯡ ꯍꯥꯏꯔꯤꯕ ꯋꯥꯍꯩꯁꯦ ꯂꯥꯛꯑꯦꯕ ꯀꯣ꯫ ꯈꯣꯟꯊꯣꯛ ꯑꯍꯨꯝ, ꯅꯥ ꯋꯥꯅ ꯉꯧ ꯂꯣꯟꯁꯨꯝ ꯅꯣꯡ, ꯃꯥꯏ, ꯃꯤꯠ ꯑꯥꯇꯞ ꯏ ꯃꯥꯏ, ꯅꯣꯡꯃꯥꯏ, ꯖꯤꯡ, ꯖꯤꯠ ꯏꯅ ꯉꯧ ꯂꯣꯟꯁꯨꯝ ꯖꯤꯡ, ꯅꯣꯡꯃꯥꯏꯖꯤꯡ꯫ ꯑꯅꯤꯁꯨꯕꯗ ꯅꯥ ꯏꯅ ꯉꯧ ꯂꯣꯟꯁꯨꯝ ꯅꯤꯡ, ꯊꯧ, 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 ꯁꯧꯅꯞ ꯊꯧ, ꯅꯤꯡꯊꯧ ꯀꯣ, ꯀꯤꯡ ꯅꯤꯡꯊꯧꯗꯣ ꯑꯗꯨ ꯈꯪꯉꯣ ꯌꯥꯔꯦꯀꯣ꯫ ꯅꯥ ꯏꯅ ꯉꯧ ꯂꯣꯟꯁꯨꯝ ꯅꯤꯡ, ꯊꯧ, ꯊꯧ, ꯁꯧꯅꯞ ꯊꯧ, ꯅꯤꯡꯊꯧ ꯀꯥꯕ, ꯀꯣꯛ ꯑꯥꯇꯞ ꯀꯥ, ꯕ, ꯕꯥ, ꯅꯤꯡꯊꯧ ꯀꯥꯕ꯫ ꯒ꯭ꯌꯥꯟ ꯇꯥꯔꯦꯀꯣ? ꯑꯗꯩ ꯃꯊꯪꯗ ꯂꯩꯕꯥꯛꯄꯣꯛꯄ, ꯂꯥꯏ ꯆꯩꯅꯞ ꯂꯩ ꯂꯩꯔꯦ, ꯑꯗꯨꯒ ꯕꯥꯛ, ꯕꯥ ꯑꯥꯇꯞ ꯀꯣꯛ ꯂꯣꯟꯁꯨꯝ ꯕꯥꯛ ꯍꯥꯞꯆꯤꯜꯂꯀꯥꯟꯗ ꯂꯩꯕꯥꯛ ꯀꯣ꯫ ꯑꯩꯈꯣꯏꯅ ꯄꯣꯠ ꯆꯩ ꯊꯥꯔꯤꯕ, ꯌꯨꯝ ꯀꯩ ꯁꯥꯗꯨꯅ ꯂꯩꯔꯤꯕ ꯃꯥꯂꯦꯝ ꯄ꯭ꯔꯤꯊꯤꯕꯤ ꯂꯩꯕꯥꯛꯁꯦ, ꯂꯥꯏ ꯆꯩꯅꯞ ꯂꯩ, ꯕꯥꯛ, ꯕꯥ ꯑꯥꯇꯞ ꯀꯣꯛ ꯂꯣꯟꯁꯨꯝ ꯕꯥꯛ, ꯂꯩꯕꯥꯛ ꯄꯣꯛꯄ, ꯄꯥ ꯋꯥꯅ ꯀꯣꯛ ꯂꯣꯟꯁꯨꯝ ꯄꯣꯛꯄ, ꯄꯥ, ꯂꯩꯕꯥꯛ ꯄꯣꯛꯄ꯫ ꯃꯊꯪꯗ ꯌꯨꯝꯁꯀꯩꯁ, ꯌꯥꯝ ꯎꯅ ꯃꯤꯠ ꯂꯣꯟꯁꯨꯝ ꯌꯨꯝ ꯂꯩꯔꯦꯀꯣ, ꯑꯩꯈꯣꯏꯅ ꯂꯩꯅꯔꯤꯕ ꯌꯨꯝꯁꯦ꯫ ꯁꯤꯗꯩꯗ ꯁꯝ ꯍꯥꯞꯆꯤꯜꯂꯀꯥꯟꯗ ꯁ, ꯌꯨꯝꯁ, ꯀꯩ, ꯀꯣꯛ ꯆꯩꯅꯞ ꯀꯩ ꯂꯩꯔꯦꯀꯣ, ꯑꯗꯨꯒ ꯁ ꯍꯥꯞꯆꯤꯜꯂꯀꯥꯟꯗ ꯌꯨꯝꯁꯀꯩꯁ꯫ ꯌꯨꯝꯁꯤꯗꯩꯗ ꯁ ꯍꯥꯞꯆꯤꯜꯂꯀꯥꯟꯗ ꯌꯨꯝꯁ, ꯀꯩꯁꯤꯗꯩꯗ ꯑꯃꯨꯛ ꯁ ꯍꯥꯞꯆꯤꯜꯂꯀꯥꯟꯗꯅ ꯀꯩꯁ ꯂꯥꯛꯀꯗꯕꯀꯣ꯫ ꯌꯨꯝꯁ ꯀꯩꯁ ꯀꯣ, ꯌꯨꯝ ꯌꯨꯝ ꯂꯩꯔꯦꯀꯣ꯫ ꯑꯗꯩꯗ ꯁꯝ ꯍꯥꯞꯆꯤꯜꯂꯀꯥꯟꯗ ꯁ, ꯌꯨꯝꯁ꯫ ꯑꯗꯩ ꯀꯣꯛꯁꯤꯗꯅ ꯀꯩꯁꯤꯗꯩꯗ ꯑꯃꯨꯛ ꯁꯝ ꯁ ꯍꯥꯞꯆꯤꯜꯂꯀꯥꯟꯗ ꯀꯩꯁ, ꯌꯨꯝꯁ ꯀꯩꯁ ꯂꯥꯛꯀꯗꯣꯏꯕ꯫ ꯁꯒꯣꯜꯁꯦꯟ, ꯁꯝ ꯁ ꯒꯣꯜ ꯒꯣ ꯑꯅ ꯂꯥꯏꯟ ꯂꯣꯟꯁꯨꯝ ꯒꯣꯜ, ꯁꯒꯣꯜ, ꯑꯩꯈꯣꯏꯒꯤ ꯍꯣꯔꯁꯇꯣ ꯍꯥꯟꯅ ꯂꯣꯏ ꯈꯪꯉꯝꯃꯅꯤꯀꯣ꯫ ꯁꯒꯣꯜꯗꯣ ꯃꯗꯩꯗ ꯁꯦꯜ, ꯁꯝ ꯌꯦꯅꯞ ꯂꯥꯏꯟ ꯂꯣꯟꯁꯨꯝ ꯁꯦꯜ, ꯁꯒꯣꯜꯁꯦꯟ꯫ ꯑꯗꯩꯀꯣ, ꯁꯝ ꯁ ꯒꯣꯜ ꯒꯣ ꯑꯅꯞ ꯂꯥꯏꯟ ꯂꯣꯟꯁꯨꯝ ꯒꯣꯜ, ꯁꯒꯣꯜ ꯁꯦꯜ, ꯁꯝ ꯌꯦꯅꯞ ꯂꯥꯏꯟ ꯂꯣꯟꯁꯨꯝ ꯁꯦꯜ, ꯁꯒꯣꯜꯁꯦꯟ꯫ ꯃꯊꯪꯗ ꯏ ꯏ ꯔꯥꯏ, ꯔꯥꯏ ꯑꯥꯇꯞ ꯏ ꯔꯥꯏ, ꯏꯔꯥꯏ ꯀꯣ, ꯏ ꯏ ꯔꯥꯏ, ꯔꯥꯏ ꯑꯥꯇꯞ ꯏ ꯔꯥꯏ, ꯏꯔꯥꯏ ꯂꯩꯔꯦꯀꯣ꯫ ꯃꯊꯪꯗ ꯊꯥꯡꯖ, ꯊꯧ ꯑꯥꯇꯞ ꯉꯧ ꯂꯣꯟꯁꯨꯝ ꯊꯥꯡ, ꯖꯤꯜ ꯖ, ꯊꯥꯡꯖ꯫ ꯍꯩꯔꯗ꯭ꯔꯥ ꯑꯉꯥꯡꯖꯥ? ꯑꯃꯨꯛꯀ ꯄꯥꯔꯛꯀꯦꯀꯣ꯫ ꯅꯣꯡꯃꯥꯏꯖꯤꯡ, ꯅꯤꯡꯊꯧꯀꯥꯕ, ꯂꯩꯕꯥꯛꯄꯣꯛꯄ, ꯌꯨꯝꯁꯀꯩꯁ, ꯁꯒꯣꯜꯁꯦꯟ, ꯏꯔꯥꯏ, ꯊꯥꯡꯖ꯫ ꯒ꯭ꯌꯥꯟ ꯇꯥꯔꯦꯀꯣ? ꯍꯌꯦꯡ ꯄꯩꯈꯥꯗ ꯁꯤꯅ ꯑꯃꯨꯛ ꯅꯨꯃꯤꯠ ꯇꯔꯦꯠꯅꯤꯒꯤ ꯃꯃꯤꯡ ꯏꯌꯨ ꯍꯥꯏꯗꯅ ꯍꯪꯉꯛꯄ ꯇꯥꯔꯒꯗꯤ, ꯅꯣꯡꯃꯥꯏꯖꯤꯡꯗꯒꯤꯅ ꯊꯥꯡꯖ ꯐꯥꯎꯕꯁꯦ ꯃꯁꯤ ꯏꯔꯛꯀꯗꯧꯕ ꯑꯉꯥꯡꯖꯥ꯫ ꯒ꯭ꯌꯥꯟ ꯇꯥꯔꯦꯀꯣ? ꯃꯥꯒꯤꯗꯤ ꯍꯪꯉꯛꯑꯒꯗꯤ ꯑꯗꯨꯝ 7 ꯃꯥꯔꯛꯇ ꯍꯪꯉꯛꯑꯅꯤꯀꯣ, 1 ꯃꯥꯔꯛ, 1 ꯃꯥꯔꯛ ꯀꯦꯔꯤ ꯇꯧꯔꯒ꯫ ꯒ꯭ꯌꯥꯟ ꯇꯥꯕ꯭ꯔꯥ? ꯅꯠꯇ꯭ꯔꯒꯅ 4 ꯃꯥꯔꯛꯇ ꯍꯪꯉꯛꯑꯒꯁꯨ ꯌꯥꯏ꯫ ꯍꯥꯞ ꯃꯥꯔꯛ, ꯍꯥꯞ ꯃꯥꯔꯛ ꯀꯦꯔꯤ ꯇꯧꯔꯛꯄ ꯃꯇꯝꯗ 3 ꯍꯥꯞ ꯂꯩꯔꯦ, ꯑꯗꯨꯒ ꯍꯥꯞ ꯃꯥꯔꯛꯇꯨꯅ ꯈꯨꯠꯏ ꯐꯖꯕꯒꯤꯗ ꯀꯣ, ꯑꯍꯦꯟꯕ ꯍꯥꯞ ꯃꯥꯔꯛ ꯑꯃ ꯄꯤꯔꯒ 4 ꯃꯥꯔꯛꯇ ꯍꯪꯉꯛꯑꯒꯁꯨ ꯌꯥꯏ꯫ ꯑꯗꯨꯃꯥꯏꯅ ꯍꯥꯞ ꯃꯥꯔꯛ, ꯍꯥꯞ ꯃꯥꯔꯛ ꯀꯦꯔꯤ ꯇꯧꯔꯒ ꯍꯪꯕꯁꯨ ꯌꯥꯏꯀꯣ ꯑꯉꯥꯡꯖꯥ꯫ ꯄꯩꯈꯥꯒꯤꯗꯤ ꯑꯗꯨꯝ ꯀꯣꯏꯁꯟꯒꯤ ꯇꯦꯛꯅꯤꯛꯇꯤ, ꯁ꯭ꯇꯥꯏꯜꯗꯤ ꯑꯗꯨꯝ ꯍꯪꯅꯤꯡꯕ ꯃꯑꯣꯡꯗ ꯍꯪꯉꯛꯀꯅꯦꯕꯀꯣ꯫ ꯑꯗꯨꯅ ꯅꯣꯏꯒꯤ ꯄꯥꯎꯈꯨꯝꯗꯤ ꯃꯀꯣꯛꯇꯒꯤꯅ ꯂꯣꯏꯕꯐꯥꯎ ꯂꯣꯏ ꯍꯩꯗꯣꯛꯑꯣ꯫ ꯒ꯭ꯌꯥꯟ ꯇꯥꯕ꯭ꯔꯥ? ꯄꯨꯂꯞ ꯑꯣꯏꯅ ꯍꯪꯉꯛꯑꯒꯅ 7 ꯃꯥꯔꯛꯇ ꯂꯥꯛꯑꯅꯤ, ꯑꯗꯨꯒ ꯍꯥꯞ ꯃꯥꯔꯛ, ꯍꯥꯞ ꯃꯥꯔꯛ ꯀꯦꯔꯤ ꯇꯧꯔꯒꯅ 4 ꯃꯥꯔꯛ ꯂꯥꯛꯑꯅꯤ ꯀꯣ꯫ 3 ꯍꯥꯞ ꯇꯥꯔꯦꯗꯅ 7ꯒꯤ ꯍꯥꯞ ꯇꯪꯈꯥꯏꯗꯤ꯫ ꯑꯗ ꯍꯥꯞ ꯑꯃꯅ ꯈꯨꯠꯏ ꯐꯖꯅ ꯅꯥꯟꯅ ꯏꯕꯒꯤ ꯍꯥꯞ ꯃꯥꯔꯛ ꯑꯃ ꯆꯠꯈ꯭ꯔꯒ 4 ꯃꯥꯔꯛꯇ ꯂꯥꯛꯀꯅꯦꯕ꯫ ꯒ꯭ꯌꯥꯟ ꯇꯥꯔꯦꯀꯣ ꯑꯉꯥꯡꯖꯥ? ꯃꯊꯪꯗ ꯊꯥ 12ꯒꯤ ꯃꯃꯤꯡ ꯂꯩꯔꯦ ꯀꯣ꯫ 1ꯗ ꯁꯝꯁꯖꯤꯜ, ꯏꯅꯞꯖꯤ, ꯁꯖꯤ ꯅꯠꯇ꯭ꯔꯥ ꯎꯃꯪꯗ ꯂꯩꯕꯗꯣ? ꯁꯖꯤꯁꯤꯗꯩꯗ ꯕꯨ, ꯕꯥ ꯎꯅ ꯕꯨ, ꯁꯖꯤꯕꯨ꯫ ꯑꯅꯤꯁꯨꯕꯗ ꯀꯥꯂꯦꯟ, ꯀꯣꯛ ꯑꯥꯇꯞ ꯀꯥ ꯂꯩꯔꯦꯀꯣ꯫ ꯑꯗꯨꯒ ꯑꯩꯈꯣꯏꯒꯤ ꯂꯩꯅꯔꯤꯕ ꯀꯥꯁꯦ, ꯑꯗꯨꯒ ꯂꯦꯟ, ꯂꯥ ꯌꯦꯅꯞ ꯅꯥ ꯂꯣꯟꯁꯨꯝ ꯂꯦꯟ, ꯀꯥꯂꯦꯟ ꯂꯩꯔꯦꯀꯣ꯫ ꯃꯊꯪꯗ ꯏꯉꯥ, ꯏ ꯏ ꯉꯥ, ꯉꯧ ꯑꯥꯇꯞ ꯉꯥ, ꯏꯉꯥ꯫ ꯃꯊꯪꯗ ꯏꯉꯦꯟ, ꯏ ꯏ ꯉꯦꯟ, ꯉꯧ ꯌꯦꯅꯞ ꯅꯥ ꯂꯣꯟꯁꯨꯝ ꯉꯦꯟ, ꯏꯉꯦꯟ꯫ ꯊꯋꯥꯟ, ꯊꯧ ꯊ ꯋꯥꯟ, ꯋꯥꯏ ꯑꯥꯇꯞ ꯅꯥ ꯂꯣꯟꯁꯨꯝ ꯋꯥꯟ, ꯊꯋꯥꯟ꯫ ꯂꯥꯡꯕꯜ, ꯂꯥꯏ ꯑꯥꯇꯞ ꯉꯧ ꯂꯣꯟꯁꯨꯝ ꯂꯥꯡ ꯂꯩꯔꯦꯀꯣ꯫ ꯅꯍꯥꯟ ꯉꯥ ꯐꯥꯕꯒꯤ ꯈꯨꯠꯂꯥꯏ ꯑꯃ ꯍꯥꯏꯈꯤꯕꯗꯣ, ꯒ꯭ꯌꯥꯟ ꯇꯥꯕ꯭ꯔꯥ? ꯂꯥꯏ ꯑꯥꯇꯞ ꯉꯧ ꯂꯣꯟꯁꯨꯝ ꯂꯥꯡ, ꯕꯜ, ꯕ ꯅꯥ ꯂꯣꯟꯁꯨꯝ ꯕꯜ, ꯂꯥꯡꯕꯟ꯫ ꯇꯔꯦꯠꯁꯨꯕꯗ ꯃꯦꯔꯥ, ꯃꯤꯠ ꯌꯦꯅꯞ ꯃꯦ ꯔꯥ, ꯔꯥꯏ ꯑꯥꯇꯞ ꯔꯥ, ꯃꯦꯔꯥ꯫ ꯍꯤꯌꯥꯡꯒꯩ, ꯍꯨ ꯏꯅꯞ ꯍꯤ ꯌꯥꯡ, ꯌꯥꯡ ꯑꯥꯇꯞ ꯉꯧ ꯂꯣꯟꯁꯨꯝ ꯌꯥꯡ, ꯍꯤꯌꯥꯡꯒꯩ, ꯒꯣꯛ ꯆꯩꯅꯞ ꯒꯩ, ꯍꯤꯌꯥꯡꯒꯩ꯫ ꯄꯣꯏꯅꯨ, ꯄꯥ ꯋꯥꯅꯞ ꯏ, ꯄꯣꯏ ꯅꯨ, ꯅꯥ ꯎꯅꯞ ꯅꯨ, ꯄꯣꯏꯅꯨ꯫ ꯋꯥꯛꯆꯤꯡ, ꯋꯥꯏ ꯑꯥꯇꯞ ꯀꯣꯛ ꯂꯣꯟꯁꯨꯝ ꯋꯥꯛ ꯂꯩꯔꯦꯀꯣ꯫ ꯑꯗꯨꯒ ꯆꯤꯡ, ꯆꯤꯜ ꯏꯅꯞ ꯉꯧ ꯂꯣꯟꯁꯨꯝ ꯆꯤꯡ, ꯋꯥꯛꯆꯤꯡ꯫ ꯐꯥꯏꯔꯦꯟ, ꯐꯝ ꯑꯥꯇꯞ ꯏ ꯐꯥꯏ ꯂꯩꯔꯦꯀꯣ, ꯑꯗꯨꯒ ꯔꯦꯟ, ꯔꯥ ꯌꯦꯅꯞ ꯅꯥ ꯂꯣꯟꯁꯨꯝ ꯔꯦꯟ, ꯐꯥꯏꯔꯦꯟ꯫ ꯂꯝꯇꯥ, ꯂꯥꯏ ꯃꯤꯠ ꯂꯣꯟꯁꯨꯝ ꯂꯝ ꯇꯥ, ꯇꯤꯜ ꯑꯥꯇꯞ ꯇꯥ, ꯂꯝꯇꯥ꯫ ꯒ꯭ꯌꯥꯟ ꯇꯥꯔꯦꯀꯣ? ꯑꯃꯨꯛꯀ ꯄꯥꯔꯛꯀꯦꯀꯣ꯫ ꯊꯥ 12ꯒꯤ ꯃꯃꯤꯡ ꯏꯌꯨ ꯍꯥꯏꯗꯅ ꯍꯌꯦꯡ ꯍꯪꯉꯛꯑꯒꯗꯤ, 1 ꯑꯣꯔ 1ꯗ ꯁꯖꯤꯕꯨ, ꯀꯥꯂꯦꯟ, ꯏꯉꯥ, ꯏꯉꯦꯟ, ꯊꯋꯥꯟ, ꯂꯥꯡꯕꯟ, ꯃꯦꯔꯥ, ꯍꯤꯌꯥꯡꯒꯩ, ꯄꯣꯏꯅꯨ, ꯋꯥꯛꯆꯤꯡ, ꯐꯥꯏꯔꯦꯜ, ꯂꯝꯇꯥ ꯍꯥꯏꯔꯤꯕ ꯀꯣ ꯇꯔꯦꯠꯁꯦ ꯏꯒꯗꯧꯕ꯫ ꯊꯥ ꯀꯣ, ꯁꯣꯔꯤ, ꯍꯥꯏꯔꯤꯕ 12ꯁꯦ ꯏꯒꯗꯧꯕ ꯊꯥ 12ꯒꯤ ꯃꯃꯤꯡ ꯏꯌꯨ ꯍꯥꯏꯔꯒꯅ꯫ ꯑꯗꯨꯒ ꯅꯨꯃꯤꯠ 7ꯅꯤꯒꯤ ꯃꯃꯤꯡ ꯏꯌꯨ ꯍꯥꯏꯔꯒꯅ, ꯇꯔꯦꯠꯁꯦ ꯏꯒꯗꯧꯕ꯫ ꯑꯗꯨꯒ ꯊꯥ 12ꯒꯤ ꯃꯃꯤꯡ ꯏꯌꯨ ꯍꯥꯏꯔꯒꯅ ꯀꯣ, ꯑꯩꯈꯣꯏꯒꯤ ꯁꯤꯒꯤ 12ꯁꯦ ꯏꯒꯗꯧꯕ꯫ ꯒ꯭ꯌꯥꯟ ꯇꯥꯔꯦꯀꯣ ꯑꯉꯥꯡꯁꯦ? ꯃꯈꯥꯒꯤꯁꯤꯃꯒ ꯑꯗꯨꯝ ꯄꯨꯟꯅ ꯇꯥꯛꯊꯔꯒꯦ, ꯂꯣꯏ ꯂꯥꯏꯔꯦꯀꯣ꯫ ꯑꯗꯒꯤ ꯑꯃꯨꯛꯁꯨ ꯑꯩꯈꯣꯏꯒꯤ ꯅꯨꯃꯤꯠ ꯇꯔꯦꯠꯅꯤꯒꯤ ꯃꯃꯤꯡ ꯍꯥꯏꯈꯔꯦ, ꯊꯥ 12ꯒꯤ ꯃꯃꯤꯡ ꯍꯥꯏꯔꯦ꯫ ꯍꯧꯖꯤꯛ ꯂꯥꯛꯏꯁꯤꯅ ꯔꯤꯇꯨ ꯇꯔꯨꯛꯀꯤ ꯃꯃꯤꯡ ꯀꯣ꯫ ꯑꯩꯈꯣꯏ ꯁꯤꯗ ꯃꯅꯤꯄꯨꯔꯗ ꯔꯤꯇꯨ ꯇꯔꯨꯛ ꯂꯩꯌꯦꯕ ꯀꯣ꯫ ꯅꯨꯃꯤꯠ ꯇꯔꯦꯠꯅꯤ ꯂꯩꯕ, ꯊꯥ 12 ꯂꯩꯕꯒꯨꯝꯅ ꯔꯤꯇꯨ ꯇꯔꯨꯛꯀꯤ ꯃꯃꯤꯡ ꯂꯩꯔꯦꯀꯣ꯫ ꯔꯤꯇꯨ ꯇꯔꯨꯛꯁꯤꯡꯗꯣ ꯄꯥꯔꯛꯀꯦꯀꯣ꯫ 1ꯗ ꯑꯣꯂꯥꯡ ꯊꯥ, ꯑꯣ ꯑꯣ ꯂꯥꯡ, ꯂꯥꯏ ꯑꯥꯇꯞ ꯉꯧ ꯂꯣꯟꯁꯨꯝ ꯂꯥꯡ, ꯑꯣꯂꯥꯡ ꯊꯥ, ꯊꯧ ꯑꯥꯇꯞ ꯊꯥ, ꯑꯣꯂꯥꯡ ꯊꯥ꯫ ꯑꯅꯤꯁꯨꯕꯗ ꯅꯣꯡꯖꯨ ꯊꯥ, ꯅꯥ ꯋꯥꯅꯞ ꯉꯧ ꯂꯣꯟꯁꯨꯝ ꯅꯣꯡ, ꯖꯨ ꯖꯤꯜ ꯎꯅꯞ ꯖꯨ, ꯅꯣꯡꯖꯨ ꯊꯥ, ꯊꯧ ꯑꯥꯇꯞ ꯊꯥ, ꯅꯣꯡꯖꯨ ꯊꯥ꯫ ꯁꯔꯠ, ꯁꯝ ꯁ ꯔꯠ, ꯔꯥꯏ ꯇꯤ ꯂꯣꯟꯁꯨꯝ ꯔꯠ, ꯁꯔꯠ꯫ ꯍꯦꯃꯟꯇ, ꯍꯨ ꯌꯦꯅꯞ ꯍꯦ ꯃꯟ, ꯃꯤꯠ ꯅꯥ ꯂꯣꯟꯁꯨꯝ ꯃꯟ, ꯍꯦꯃꯟ ꯇꯤꯜ ꯇ, ꯍꯦꯃꯟꯇ꯫ ꯅꯤꯡꯊꯝꯊꯥ, ꯅꯥ ꯏꯅꯞ ꯉꯧ ꯂꯣꯟꯁꯨꯝ ꯅꯤꯡ ꯊꯝ, ꯊꯧ ꯃꯤꯠ ꯂꯣꯟꯁꯨꯝ ꯊꯝ, ꯅꯤꯡꯊꯝꯊꯥ, ꯊꯧ ꯑꯥꯇꯞ ꯊꯥ, ꯅꯤꯡꯊꯝꯊꯥ꯫ ꯕꯁꯟꯇ, ꯕꯥ ꯕꯥ ꯀꯣ, ꯁꯟ, ꯁꯝ ꯅꯥ ꯂꯣꯟꯁꯨꯝ ꯁꯟ, ꯕꯁꯟ ꯇꯤꯜ ꯇ, ꯕꯁꯟꯇ꯫ ꯍꯥꯏꯔꯤꯕ ꯀꯣ, ꯔꯤꯇꯨ ꯇꯔꯨꯛꯁꯦ ꯂꯩꯌꯦꯅ ꯈꯨꯝꯒꯗꯧꯕ ꯃꯅꯤꯄꯨꯔꯗ꯫ ꯍꯥꯏꯔꯤꯕ ꯔꯤꯇꯨ ꯇꯔꯨꯛꯁꯦ ꯀꯔꯝ ꯀꯔꯝꯕ ꯊꯥꯒ ꯃꯥꯟꯅꯒꯦ ꯍꯥꯏꯕꯗꯣ ꯑꯃꯨꯛ ꯌꯦꯡꯉꯁꯤꯀꯣ꯫ ꯑꯣꯂꯥꯡ ꯊꯥ ꯍꯥꯏꯔꯤꯕ ꯔꯤꯇꯨꯁꯤꯅꯅꯦ, ꯑꯩꯈꯣꯏꯅ ꯁꯖꯤꯕꯨ ꯀꯥꯂꯦꯟꯒꯤ ꯃꯇꯝꯁꯤꯕꯨ ꯑꯩꯈꯣꯏꯅ ꯑꯣꯂꯥꯡ ꯊꯥ ꯀꯧꯋꯦꯕ꯫ ꯅꯣꯡꯖꯨ ꯊꯥ ꯍꯥꯏꯔꯤꯁꯤꯅ ꯏꯉꯥ ꯏꯉꯦꯟꯒꯤ ꯃꯇꯝꯁꯤꯕꯨ ꯑꯩꯈꯣꯏꯅ ꯅꯣꯡꯖꯨ ꯊꯥ ꯀꯧꯏ꯫ ꯁꯔꯠ ꯍꯥꯏꯁꯤꯅ ꯊꯋꯥ ꯂꯥꯡꯕꯟꯒꯤ ꯃꯇꯝꯁꯤꯕꯨ ꯑꯩꯈꯣꯏꯅ ꯁꯔꯠ ꯀꯧꯏ꯫ ꯍꯦꯃꯟꯇ ꯍꯥꯏꯔꯤꯁꯤꯅ ꯃꯦꯔꯥ ꯍꯤꯌꯥꯡꯒꯩꯒꯤ ꯃꯇꯝꯁꯤꯕꯨ ꯑꯩꯈꯣꯏꯅ ꯍꯦꯃꯟꯇ ꯀꯧꯏ꯫ ꯍꯧꯖꯤꯛ ꯀꯔꯝꯕ ꯔꯤꯇꯨꯅꯣ ꯍꯥꯏꯔꯒꯗꯤ ꯍꯦꯃꯟꯇ ꯔꯤꯇꯨꯅꯤꯀꯣ, ꯃꯦꯔꯥ ꯍꯤꯌꯥꯡꯒꯩꯒꯤ ꯃꯇꯝꯁꯦ꯫ ꯅꯤꯡꯊꯝꯊꯥ ꯍꯥꯏꯔꯒꯅ ꯄꯣꯏꯅꯨ ꯋꯥꯛꯆꯤꯡꯒꯤ ꯃꯇꯝꯁꯤꯕꯨ ꯑꯩꯈꯣꯏꯅ ꯅꯤꯡꯊꯝꯊꯥ ꯀꯧꯏ꯫ ꯕꯁꯟꯇ ꯍꯥꯏꯔꯒꯅ ꯐꯥꯏꯔꯦꯜ ꯂꯝꯇꯥꯒꯤ ꯃꯇꯝꯁꯤꯕꯨ ꯑꯩꯈꯣꯏꯅ ꯀꯔꯤ ꯀꯧꯒꯦ ꯍꯥꯏꯕ ꯃꯇꯝꯁꯤꯗ ꯕꯁꯟꯇ ꯀꯧꯋꯦꯕ꯫ ꯒ꯭ꯌꯥꯟ ꯇꯥꯔꯦꯀꯣ ꯑꯉꯥꯡꯁꯥ? ꯅꯨꯃꯤꯠ ꯇꯔꯦꯠꯅꯤꯒꯤ ꯃꯃꯤꯡ ꯂꯩꯔꯦ, ꯊꯥ 12ꯒꯤ ꯃꯃꯤꯡ ꯂꯩꯔꯦ, ꯁꯤꯅ ꯔꯤꯇꯨ ꯇꯔꯨꯛꯀꯤ ꯃꯃꯤꯡ ꯀꯣ꯫ ꯆꯌꯣꯜ ꯑꯃꯗ ꯅꯨꯃꯤꯠ ꯀꯌꯥꯅꯤ ꯂꯩꯕꯒꯦ, ꯅꯨꯃꯤꯠꯁꯤꯡꯗꯨ ꯀꯔꯤ ꯀꯔꯤꯅꯣ ꯍꯥꯏꯔꯒꯅ ꯁꯤ ꯈꯨꯝꯒꯗꯧꯕꯀꯣ, ꯅꯨꯃꯤꯠ ꯇꯔꯦꯠꯅꯤꯒꯤ ꯃꯃꯤꯡꯁꯦ꯫ ꯆꯍꯤ ꯑꯃꯗ ꯊꯥ ꯀꯌꯥ ꯂꯩꯕꯒꯦ, ꯀꯔꯤ ꯀꯔꯤꯅꯣ ꯍꯥꯏꯔꯒꯅ ꯁꯤꯒꯤ ꯊꯥ 12ꯒꯤ ꯃꯃꯤꯡꯁꯦ ꯈꯨꯝꯒꯗꯧꯕ꯫ ꯃꯅꯤꯄꯨꯔꯗ ꯔꯤꯇꯨ ꯀꯌꯥ ꯂꯩꯕꯒꯦ ꯍꯥꯏꯔꯒꯅ ꯁꯤꯒꯤ ꯇꯔꯨꯛꯁꯦ ꯈꯨꯝꯒꯗꯧꯕ꯫ ꯌꯥꯔꯦꯀꯣ ꯑꯉꯥꯡꯁꯤꯡ, ꯉꯁꯤꯒꯤꯗꯤ ꯃꯇꯥꯡꯁꯤꯗ ꯂꯣꯏꯁꯤꯜꯂꯁꯤꯀꯣ꯫ Thanks.